ꯁꯥꯟꯅꯕ ꯑꯁꯤꯗꯤ ꯃꯌꯥꯝꯅ ꯍꯦꯟꯅ ꯈꯪꯕꯤꯔꯦ꯫ ꯈ꯭ꯋꯥꯏꯗꯒꯤ ꯏꯟꯈꯠꯂꯛꯏꯕ ꯅꯍꯥꯔꯣꯟ ꯍꯥꯏꯕ ꯇꯥꯔꯦ, ꯍꯌꯦꯡꯒꯤ ꯇꯨꯡꯒꯤ ꯑꯩꯈꯣꯏꯒꯤ ꯖꯥꯇꯤ ꯑꯁꯤꯒꯤ ꯌꯨꯝꯕꯤꯔꯦꯟ, ꯑꯗꯨꯒ ꯑꯩꯈꯣꯏꯒꯤ ꯂꯩꯄꯥꯛꯁꯤꯒꯤꯁꯨ ꯇꯨꯡꯒꯤ ꯂꯥꯏꯕꯛ ꯂꯦꯞꯄꯤꯒꯗꯧꯔꯤꯕ, ꯂꯦꯞꯀꯗꯧꯔꯤꯕ ꯑꯩꯈꯣꯏꯒꯤ ꯏꯆꯥ ꯏꯅꯥꯎꯁꯤꯡ, ꯅꯧꯅ ꯏꯟꯈꯠꯂꯛꯏꯕ ꯅꯍꯥꯔꯣꯟꯁꯤꯡꯁꯦ ꯇꯤꯟꯖꯪ ꯀꯥꯏꯖꯪꯗꯅ ꯑꯔꯥꯟ ꯂꯥꯟꯅ ꯑꯔꯥꯟꯕ ꯂꯝꯕꯤꯗ ꯒꯥꯏꯗ ꯇꯧꯗꯨꯅ ꯍꯧꯖꯤꯛꯀꯤ ꯃꯇꯝꯒꯤ ꯆꯥꯟꯅꯗ꯭ꯔꯕ ꯍꯥꯏꯕ ꯇꯥꯔꯦ, ꯅꯤꯁꯥꯗ ꯃꯥꯏ ꯑꯣꯟꯁꯤꯟꯕ ꯅꯠꯇꯅ ꯍꯧꯖꯤꯛꯇꯤ ꯇꯣꯉꯥꯟ ꯇꯣꯉꯥꯟꯕ ꯃꯈꯜꯒꯤ ꯅꯤꯁꯥ ꯀꯔꯤ ꯀꯔꯤ ꯃꯌꯥꯝ ꯑꯃ ꯂꯩꯈ꯭ꯔꯦ꯫ ꯑꯩꯅ ꯇꯥꯖꯕꯗꯗꯤ ꯄ꯭ꯂꯦꯌꯔ ꯑꯃꯠꯇꯅ ꯑꯗꯨꯒꯨꯝꯕ ꯅꯠꯇꯕ ꯆꯤꯟꯖꯥꯛ ꯆꯥꯏ ꯍꯥꯏꯕꯁꯦ ꯑꯩ ꯇꯥꯗꯕ꯫ ꯑꯩ ꯇꯥꯔꯝꯒꯗꯧꯁꯨ ꯃꯥꯟꯗꯦ꯫ 99.9% ꯑꯐꯕ ꯄ꯭ꯂꯦꯌꯔ ꯁꯤꯒꯨꯝꯕ ꯁꯥꯟꯅꯕꯁꯤꯗꯩꯗ ꯊꯋꯥꯏ ꯌꯥꯎꯕ ꯑꯉꯥꯡꯁꯤꯡꯁꯤ ꯑꯗꯨꯒꯨꯝꯕ ꯅꯠꯇꯕ ꯆꯤꯟꯖꯥꯛ, ꯑꯗꯨꯒ ꯅꯠꯇꯕ ꯁꯪꯒ ꯑꯩ ꯇꯧꯔꯝꯒꯅꯤ ꯍꯥꯏꯕꯁꯦ ꯑꯩ ꯊꯥꯖꯖꯗꯕ꯫ ꯑꯗꯨꯅ ꯑꯩꯈꯣꯏꯒꯤ ꯁ꯭ꯇꯦꯠꯁꯤ, ꯃꯅꯤꯄꯨꯔꯁꯦ ꯆꯥꯎꯈ꯭ꯔꯕ ꯚꯥꯔꯠꯁꯤꯒꯤ ꯃꯍꯨꯠ ꯁꯤꯟꯗꯨꯅ ꯔꯤꯄ꯭ꯔꯖꯦꯟ ꯇꯧꯗꯨꯅ ꯄ꯭ꯔꯤꯊꯤꯕꯤꯒꯤ ꯏꯟꯇꯔꯅꯦꯁꯅꯦꯜ ꯑꯦꯔꯦꯅꯥꯗ ꯇꯣꯉꯥꯟ ꯇꯣꯉꯥꯟꯕ ꯏꯚꯦꯟ ꯀꯌꯥꯗ ꯚꯥꯔꯠꯀꯤ ꯃꯍꯨꯠ ꯁꯤꯟꯗꯨꯅ ꯃꯅꯤꯄꯨꯔ ꯑꯁꯤꯅ ꯚꯥꯔꯠ ꯑꯁꯤ ꯄ꯭ꯔꯤꯊꯤꯕꯤꯗ ꯃꯁꯛ ꯇꯥꯛꯏꯕ ꯑꯗꯨꯒꯨꯝꯕ ꯁ꯭ꯇꯦꯠ ꯑꯃꯅꯤ꯫ ꯑꯗꯨꯅ ꯑꯩꯅ ꯊꯝꯖꯅꯤꯡꯕꯁꯤ, ꯑꯩꯈꯣꯏ ꯁ꯭ꯇꯦꯠꯁꯤꯗꯒꯤ ꯑꯗꯨꯒ ꯉꯁꯤꯒꯤꯅ ꯁꯝꯕ꯭ꯔꯥꯝꯁꯤꯒꯤ ꯑꯀꯣꯏꯕꯗ ꯂꯩꯔꯤꯕ ꯇꯨꯡꯗ ꯍꯧꯒꯠꯂꯛꯏꯕ ꯏꯆꯥ ꯏꯅꯥꯎꯁꯤꯡꯁꯤ ꯑꯐꯕ ꯁꯥꯟꯅꯔꯣꯏ, ꯃꯁꯥ ꯃꯎ ꯇꯤꯟꯖꯪ ꯀꯥꯏꯖꯪꯗꯕ, ꯌꯥꯝꯅ ꯍꯦꯜꯗꯤ ꯑꯣꯏꯕ, ꯌꯥꯝꯅ ꯊꯧꯅꯥ ꯂꯩꯕ, ꯁꯥꯟꯅꯕꯁꯤ ꯆꯨꯝꯅꯗꯒꯤ ꯃꯁꯥ ꯃꯎ ꯐꯅꯅꯕꯗ ꯅꯠꯇꯦ, ꯃꯤꯑꯣꯏꯕꯒꯤ ꯃꯃꯜ ꯅꯥꯏꯗ꯭ꯔꯕ ꯒꯨꯟ ꯍꯥꯏꯕ ꯇꯥꯔꯦ꯫ ꯊꯛꯁꯤ ꯈꯥꯁꯤ, ꯗꯤꯁꯤꯄ꯭ꯂꯤꯟ ꯍꯥꯏꯕꯁꯦ ꯈ꯭ꯋꯥꯏꯗꯒꯤ ꯍꯦꯟꯅ ꯀꯅꯥꯒꯨꯝꯕ ꯁꯃꯥꯖ ꯑꯃ, ꯂꯩꯄꯥꯛ ꯑꯃ, ꯑꯗꯨꯒ ꯃꯥꯒꯤ ꯑꯩꯈꯣꯏꯒꯤ ꯁꯣꯁꯥꯏꯇꯤꯁꯦ ꯊꯛꯁꯤ ꯈꯥꯁꯤ ꯂꯩꯕ, ꯗꯤꯁꯤꯄ꯭ꯂꯤꯟ ꯂꯩꯕ ꯁꯃꯥꯖ ꯑꯃ ꯑꯣꯏꯗ꯭ꯔꯤꯈꯩꯗꯤ ꯑꯩꯈꯣꯏ ꯆꯥꯎꯈꯠꯄ ꯉꯝꯃꯣꯏꯅ ꯍꯥꯏꯅꯔꯤꯕꯅꯤ꯫ ꯉꯁꯤ ꯄ꯭ꯔꯤꯊꯤꯕꯤꯗ ꯆꯥꯎꯈꯠꯈ꯭ꯔꯕ ꯂꯩꯄꯥꯛꯁꯤꯡ ꯍꯥꯏꯕ ꯇꯥꯔꯦ, ꯃꯁꯤ ꯃꯦꯕꯤ ꯖꯄꯥꯟ ꯑꯣꯏꯕ ꯌꯥꯏ, ꯁꯤꯡꯒꯥꯄꯨꯔ ꯑꯣꯏꯕ ꯌꯥꯏ, ꯑꯦꯅꯤ ꯑꯃ ꯆꯥꯎꯈꯠꯈ꯭ꯔꯕ ꯂꯩꯄꯥꯛꯁꯤꯡꯁꯦ ꯁꯥꯎꯠ ꯏꯁ ꯑꯦꯁꯤꯌꯥꯟ ꯀꯟꯇ꯭ꯔꯤꯁꯤꯡꯁꯤꯗ, ꯀꯟꯇ꯭ꯔꯤ ꯑꯃꯅꯤꯈꯛ ꯃꯤꯡ ꯄꯟꯖꯕꯩ ꯋꯥꯅꯤ꯫ ꯆꯥꯎꯈꯠꯂꯤꯕꯒꯤ ꯃꯔꯝꯁꯤ ꯀꯔꯤꯒꯤꯅꯣꯅ ꯍꯥꯏꯕꯗ, ꯃꯊꯧꯅꯥ ꯃꯔꯤꯡꯖꯦꯜ ꯂꯩꯕ, ꯄ꯭ꯂꯁ ꯈ꯭ꯋꯥꯏꯗꯒꯤ ꯍꯦꯟꯅ ꯊꯛꯁꯤ ꯈꯥꯁꯤ ꯂꯩꯕ, ꯗꯤꯁꯤꯄ꯭ꯂꯤꯟ ꯂꯩꯕ, ꯑꯗꯨꯒꯨꯝꯕ ꯁꯣꯁꯥꯏꯇꯤ ꯑꯃ ꯍꯦꯛꯇ ꯑꯣꯏꯔꯝꯃꯦ꯫ ꯐꯅꯌꯥꯝꯅ